ꯅꯦꯁꯅꯦꯜ ꯍꯦꯟꯂꯨꯝ ꯗꯦ, ꯁ꯭ꯇꯦꯠꯅ ꯐꯤꯁꯥꯕꯤ ꯑꯍꯨꯝꯗ ꯑꯦꯋꯥꯔꯗ ꯄꯤꯗꯨꯅ ꯏꯀꯥꯏ ꯈꯨꯝꯅꯈ꯭ꯔꯦ꯫ ꯃꯥꯂꯦꯝꯒꯤ ꯀꯩꯊꯦꯜꯗ ꯏꯌꯣꯡ ꯐꯤ ꯊꯥꯗꯣꯛꯄ ꯌꯥꯏ, ꯒꯚꯔꯅꯔ꯫ ꯄ꯭ꯔꯁꯤꯗꯦꯟꯠ ꯃꯨꯔꯃꯨꯅ ꯔꯥꯅꯤ ꯗꯦꯕꯤꯗ ꯅꯦꯁꯅꯦꯜ ꯍꯦꯟꯂꯨꯝ ꯑꯦꯋꯥꯔꯗ ꯈꯨꯠꯁꯤꯟꯅꯈ꯭ꯔꯦ꯫ ꯑꯣꯖꯥ, ꯉꯔꯥꯡ ꯑꯁꯤ ꯑꯩꯈꯣꯏꯒꯤ ꯄꯦꯂꯦꯁ ꯀꯝꯄꯥꯎꯟꯗ ꯑꯩꯈꯣꯏꯒꯤ 13ꯁꯨꯕ, ꯉꯥꯛꯄꯤꯒꯅꯤ, 12ꯁꯨꯕ ꯅꯦꯁꯅꯦꯜ ꯍꯦꯟꯂꯨꯝ ꯗꯦ ꯊꯧꯔꯝ ꯉꯔꯥꯡ ꯑꯁꯤ ꯃꯅꯤꯄꯨꯔꯒꯤ ꯒꯚꯔꯅꯔꯅ ꯁꯔꯨꯛ ꯌꯥꯗꯨꯅ ꯄꯥꯡꯊꯣꯛꯈꯤꯕꯒ ꯂꯣꯏꯅꯅ ꯍꯦꯟꯂꯨꯝꯒꯤ ꯁꯦꯛꯇꯔꯗ ꯂꯝ ꯑꯁꯤꯗ, ꯑꯩꯈꯣꯏꯒꯤ ꯂꯝꯗꯝ ꯑꯁꯤꯗ ꯍꯥꯏꯕ ꯇꯥꯔꯦ, ꯁꯦꯟꯃꯤꯠꯂꯣꯟ ꯌꯣꯛꯈꯠꯄꯗ ꯅꯠꯇꯅ ꯐꯖꯈ꯭ꯔꯕ ꯅꯥꯠ ꯑꯃꯁꯨꯡ ꯑꯩꯈꯣꯏꯒꯤ ꯃꯤꯌꯥꯝꯗ ꯃꯁꯛ ꯇꯥꯛꯂꯤ ꯍꯥꯏꯅ ꯒꯚꯔꯅꯔꯅ ꯑꯖꯤꯠ ꯀꯨꯃꯥꯔ ꯚꯜꯂꯥꯅ ꯐꯣꯡꯗꯣꯔꯛꯂꯤ꯫ ꯑꯣꯖꯥ, ꯃꯁꯤꯗꯁꯨ ꯅꯠꯇꯅ ꯑꯩꯈꯣꯏꯒꯤ ꯌꯥꯝꯅ ꯂꯦꯝꯖꯅꯤꯡꯉꯥꯏ ꯑꯣꯏꯔꯕ ꯍꯥꯏꯕ ꯇꯥꯔꯦ, ꯑꯩꯈꯣꯏꯒꯤ ꯃꯅꯤꯄꯨꯔꯗꯒꯤꯁꯨ ꯇꯈꯦꯜꯂꯝꯕꯝ, ꯃꯤꯡ ꯑꯣꯏꯅ ꯄꯟꯖꯔꯕꯗ ꯇꯈꯦꯜꯂꯝꯕꯝ ꯔꯥꯅꯤꯗꯁꯨ ꯑꯩꯈꯣꯏꯒꯤ ꯄ꯭ꯔꯁꯤꯗꯦꯟꯠꯅ ꯑꯋꯥꯡꯕ ꯊꯥꯛꯀꯤ ꯏꯀꯥꯏ ꯈꯨꯝꯅꯕ ꯎꯠꯈꯤꯕꯒꯤ ꯃꯍꯥꯛꯀꯤ ꯁꯥꯐꯤ ꯂꯥꯟꯐꯤ ꯍꯥꯏꯕ ꯑꯗꯨꯒꯤ ꯏꯀꯥꯏ ꯈꯨꯝꯅꯕ ꯊꯥꯛꯇ ꯎꯠꯈꯤꯕꯒ ꯂꯣꯏꯅꯅ, ꯑꯣꯖꯥ, ꯃꯁꯤꯗ ꯂꯥꯛꯆꯅꯤꯡꯉꯤꯕꯁꯦ, ꯍꯧꯖꯤꯛ ꯍꯧꯖꯤꯛ ꯑꯩꯈꯣꯏꯒꯤ ꯍꯦꯟꯂꯨꯝ ꯑꯃꯁꯨꯡ ꯍꯦꯟꯗꯤꯀ꯭ꯔꯥꯐꯀꯤ ꯂꯝ ꯑꯁꯤꯗ ꯁꯤꯟꯐꯝ ꯄꯥꯏꯕꯤꯔꯤꯕꯁꯤꯡ ꯍꯥꯏꯕ ꯇꯥꯔꯦ, ꯃꯁꯤꯒꯤ ꯃꯇꯥꯡꯁꯦ ꯑꯩꯈꯣꯏꯒꯤ ꯀꯔꯝꯕ ꯐꯤꯕꯝꯗꯒ ꯂꯩꯔꯤꯕꯒꯦ, ꯃꯈꯣꯏꯁꯤꯡ ꯑꯁꯤ ꯀꯃꯥꯏꯅꯒꯗꯤ ꯌꯦꯡꯕ ꯌꯥꯕꯒꯦ? ꯑꯣꯖꯥ, ꯑꯍꯥꯟꯕ ꯑꯣꯏꯅ ꯑꯩ ꯊꯝꯖꯒꯦ꯫ ꯑꯩ ꯅꯣꯔꯊ ꯏꯁ ꯋꯤꯟꯗꯣꯒꯤ ꯅ꯭ꯌꯨꯁ ꯑꯦꯅꯥꯂꯥꯏꯁꯤꯁ ꯇꯥꯕꯤꯔꯕ ꯃꯌꯥꯝ ꯄꯨꯝꯅꯃꯛꯄꯨ ꯑꯩꯅ ꯀꯣꯟꯅ ꯈꯨꯔꯨꯝꯖꯔꯤ꯫ ꯀꯩꯅꯣꯅꯤ, ꯑꯩꯈꯣꯏꯒꯤ ꯌꯥꯝꯅ ꯅꯤꯡꯉꯥꯏ ꯑꯣꯏꯕ ꯋꯥꯅꯤ꯫ ꯑꯩꯈꯣꯏ ꯇꯥꯛꯄꯤꯔꯤꯕꯁꯦ ꯀꯩꯅꯣꯅꯤ, ꯉꯔꯥꯡꯁꯤ 12ꯁꯨꯕ ꯅꯦꯁꯅꯦꯜ ꯍꯦꯟꯂꯨꯝ ꯗꯦ ꯃꯅꯤꯄꯨꯔꯗꯁꯨ ꯑꯩꯈꯣꯏꯒꯤ ꯏꯀꯥꯏ ꯈꯨꯝꯅꯖꯔꯤꯕ ꯃꯅꯤꯄꯨꯔꯒꯤ ꯒꯚꯔꯅꯔꯅꯀꯣ, ꯑꯊꯣꯏꯕ ꯃꯤꯊꯨꯡꯂꯦꯟ ꯑꯣꯏꯗꯨꯅ ꯑꯩꯈꯣꯏꯒꯤ ꯄꯥꯡꯊꯣꯛꯑꯦ, ꯑꯩꯈꯣꯏ ꯏꯁꯩ ꯊꯥꯛꯇ꯫ ꯌꯥꯝ ꯅꯨꯡꯉꯥꯏ꯫ ꯑꯩꯈꯣꯏ ꯁꯨꯃꯥꯏꯅ ꯑꯩꯈꯣꯏꯒꯤ ꯍꯦꯟꯂꯨꯝ ꯑꯣꯏꯕ ꯄꯣꯠꯊꯣꯛꯁꯤꯡ ꯃꯔꯥꯡ ꯀꯥꯏꯅ ꯄꯨꯊꯣꯛꯅꯕ, ꯑꯩꯈꯣꯏ ꯃꯁꯤꯒ ꯂꯣꯏꯅꯅ ꯐꯤꯁꯥꯕꯤꯁꯤꯡ ꯃꯌꯥꯝ ꯄꯨꯝꯅꯃꯛꯁꯤꯡꯁꯦ ꯑꯩꯈꯣꯏꯒꯤ ꯌꯣꯛꯈꯠꯅꯕ ꯑꯩꯈꯣꯏ ꯄ꯭ꯔꯃꯣꯠ ꯇꯧꯕꯤꯒꯗꯕꯅꯤ꯫ ꯑꯗ ꯑꯩꯈꯣꯏꯒꯤꯗꯤ ꯑꯩꯈꯣꯏꯒꯤ ꯄ꯭ꯔꯃꯣꯠ ꯇꯧꯕꯤꯅꯕ, ꯌꯣꯛꯈꯠꯄꯤꯅꯕꯁꯦ ꯃꯅꯤꯄꯨꯔꯗꯗꯤ ꯀꯌꯥ ꯌꯥꯝ ꯇꯥꯡꯅ ꯊꯣꯛꯑꯦꯕ꯫ ꯑꯗꯨꯅ ꯑꯩꯈꯣꯏꯒꯤ ꯁꯨꯃꯥꯏꯅ ꯍꯦꯟꯂꯨꯝ ꯗꯦꯒꯨꯝꯕ ꯂꯥꯛꯄ ꯅꯨꯃꯤꯠꯇ ꯑꯩꯈꯣꯏꯒꯤ ꯑꯗꯨ ꯇꯧꯒꯅꯤ, ꯑꯗꯥ ꯇꯧꯒꯅꯤ ꯍꯥꯏꯗꯨꯅ ꯈꯔ ꯃꯣꯏꯅ ꯍꯥꯏꯔꯝꯃꯀꯥꯟꯗ, ꯑꯩꯈꯣꯏꯒꯤ ꯃꯗꯨ ꯊꯕꯛ ꯑꯣꯏꯅ ꯄꯥꯡꯊꯣꯛꯄꯤꯗꯕꯒꯤ ꯑꯩꯈꯣꯏꯒꯤ ꯌꯥꯝ ꯅꯨꯡꯉꯥꯏꯇꯕ ꯑꯃꯁꯨ ꯑꯩꯈꯣꯏꯒꯤ ꯂꯩ ꯍꯥꯏꯖꯔꯤꯕ꯫ ꯑꯗꯨꯅ ꯂꯝꯗꯝ ꯑꯁꯤꯗꯗꯤ ꯁꯨꯕ ꯅꯣꯝꯕ ꯀꯟꯕ, ꯃꯥꯒꯤ ꯃꯥꯒꯤ ꯇ꯭ꯔꯦꯗ ꯈꯨꯗꯤꯡꯃꯛꯇ, ꯁꯤꯟꯐꯝ ꯈꯨꯗꯤꯡꯃꯛꯇ ꯆꯥꯎꯈꯠꯂꯀꯥꯟꯗ ꯑꯩꯈꯣꯏꯒꯤ ꯆꯥꯎꯈꯠꯄ ꯂꯩꯕꯥꯛ ꯍꯥꯏꯕ ꯑꯣꯏꯗꯣꯔꯤꯅꯦꯕ꯫ ꯑꯗ ꯍꯦꯟꯂꯨꯝ ꯍꯥꯏꯁꯦ, ꯍꯦꯟꯗꯤꯀ꯭ꯔꯥꯐ ꯑꯗꯒꯤ ꯍꯦꯟꯂꯨꯝ ꯍꯥꯏꯕꯁꯤ ꯌꯦꯡꯉꯨ, ꯑꯩꯈꯣꯏꯅ ꯍꯦꯛ ꯑꯉꯥꯡ ꯑꯣꯏꯔꯤꯉꯩꯗꯒꯤ ꯍꯧꯅ ꯑꯩꯈꯣꯏꯒꯤ ꯌꯨꯝꯊꯣꯡ ꯈꯨꯗꯤꯡꯒꯤ ꯑꯩꯈꯣꯏꯒꯤ ꯐꯤꯁꯥꯈꯣꯜ ꯑꯃꯃꯝ ꯂꯣꯏꯅ ꯂꯩꯔꯤꯕꯅꯤ꯫ ꯑꯗꯨ ꯌꯨꯝꯗꯨꯒꯤ ꯐꯤꯁꯥꯈꯣꯜꯗꯨꯒꯤ ꯄꯨꯊꯣꯔꯛꯄ ꯃꯥꯒꯤ ꯄꯣꯠꯊꯣꯛꯇꯨꯅ ꯌꯨꯝꯗꯨꯒꯤ ꯑꯩꯈꯣꯏ ꯍꯦꯛꯇ ꯑꯩꯈꯣꯏꯒꯤ ꯃꯣꯝꯄꯥꯛ ꯐꯤꯗꯛꯇꯒꯤ ꯆꯤꯡꯅꯀꯣ, ꯑꯗꯒꯤ ꯑꯩꯈꯣꯏ ꯈꯨꯗꯩ ꯂꯩꯗꯅꯀꯣ, ꯏꯟꯅꯐꯤ, ꯀꯥꯡꯈꯟ ꯐꯥꯎꯕꯗꯀꯣ, ꯀꯔꯤꯝꯇ ꯂꯩꯗꯗꯅ ꯑꯩꯈꯣꯏꯒꯤ ꯑꯗꯨꯝ ꯏꯃꯨꯡꯗꯨꯒꯤ ꯑꯗꯨꯝ ꯁꯤꯖꯤꯟꯅꯕ ꯇꯧꯏ꯫ ꯑꯗꯨꯒ ꯑꯃꯨꯛꯁꯨ ꯑꯩꯈꯣꯏꯒꯤ ꯀꯩꯊꯦꯜꯗ ꯌꯣꯜꯂꯀꯥꯟꯗ ꯂꯩꯔꯤꯕꯅꯦꯕ꯫ ꯑꯗꯨꯕꯨ ꯉꯁꯤꯗꯤ ꯌꯨꯝꯊꯣꯡ ꯈꯨꯗꯤꯡꯗ ꯂꯩꯔꯝꯕ ꯑꯩꯈꯣꯏꯒꯤ ꯃꯌꯥꯝ, ꯑꯩꯈꯣꯏ ꯐꯤꯁꯥ ꯀꯣꯟꯗꯨ ꯃꯈꯣꯟ ꯂꯦꯞꯈ꯭ꯔꯦ꯫ ꯄꯥꯡꯒꯟꯊꯦꯝ ꯀꯔꯤꯅꯣ, ꯇꯔꯦꯡ ꯀꯔꯤꯅꯣ, ꯑꯗꯒꯤ ꯑꯩꯈꯣꯏꯒꯤ ꯃꯣꯏꯊꯥꯞꯅ ꯍꯥꯏꯕ ꯀꯔꯤꯅꯣ, ꯑꯗꯒꯤ ꯑꯃꯠꯇ ꯂꯥꯡꯆꯥꯛ ꯍꯥꯏꯕꯁꯤ ꯀꯔꯤꯅꯣ ꯀꯥꯏꯅ ꯈꯪꯗ꯭ꯔꯦꯕ꯫ ꯍꯧꯖꯤꯛ ꯄꯨꯟꯅ ꯍꯧꯖꯤꯛꯇꯤ ꯑꯩꯈꯣꯏꯒꯤ ꯐꯤ ꯁꯥꯕꯒꯤ ꯂꯝꯗ ꯑꯣꯏꯔꯁꯨ ꯑꯩꯈꯣꯏꯒꯤ ꯏꯂꯦꯛꯇ꯭ꯔꯤꯛꯀꯤ ꯑꯣꯏꯕ ꯂꯨꯝꯀꯣ ꯃꯌꯥꯝ ꯑꯃ ꯊꯣꯛꯂꯛꯑꯀꯥꯟꯗ ꯃꯇꯝꯁꯤꯒꯤ ꯑꯣꯏꯅ ꯑꯩꯈꯣꯏꯒꯤ ꯃꯈꯣꯟ ꯊꯣꯛꯇꯕꯤ ꯇꯧꯗꯕꯤ ꯂꯩꯔꯛꯑꯦꯕꯀꯣ꯫ ꯑꯗꯣ ꯃꯅꯤꯄꯨꯔꯗꯗꯤ ꯍꯧꯖꯤꯛꯁꯤ ꯌꯥꯝ ꯁꯥꯊꯤꯅ ꯑꯩꯈꯣꯏꯒꯤ ꯍꯦꯟꯂꯨꯝꯒꯤ ꯑꯣꯏꯕ ꯑꯩꯈꯣꯏꯒꯤ ꯀꯩꯅꯣꯁꯤ, ꯑꯩꯈꯣꯏꯒꯤ ꯄꯣꯠꯊꯣꯛꯁꯤ ꯑꯩꯈꯣꯏꯒꯤ ꯍꯟꯊꯕ ꯐꯤꯕꯝ ꯑꯃ ꯂꯩꯔꯦꯕ꯫ ꯑꯗꯣ ꯃꯁꯤ ꯀꯔꯤꯅꯣ ꯍꯥꯏꯕ ꯃꯇꯝꯗ ꯃꯅꯤꯄꯨꯔꯗꯒꯤ ꯍꯦꯟꯂꯨꯝꯒꯤ ꯑꯣꯏꯕꯒꯤꯗ ꯂꯩꯕꯤꯔꯤꯕ ꯃꯅꯤꯄꯨꯔꯒꯤ ꯂꯩꯉꯥꯛ ꯃꯔꯤ ꯂꯩꯅꯕ ꯑꯩꯈꯣꯏꯒꯤ ꯂꯣꯏꯁꯪꯁꯤꯡ ꯑꯇꯩ ꯃꯌꯥꯝ ꯄꯨꯝꯅꯃꯛꯅ ꯀꯃꯥꯏꯅ ꯇꯧꯔꯤ ꯈꯣꯠꯂꯤ ꯃꯅꯤꯄꯨꯔ ꯍꯥꯏꯅ ꯑꯩꯈꯣꯏꯒꯤ ꯌꯨꯝꯊꯣꯡ ꯈꯨꯗꯤꯡꯒꯤ ꯑꯣꯏꯅ ꯆꯠꯂꯒ ꯑꯩꯈꯣꯏꯒꯤ ꯁꯔꯚꯦ ꯇꯧꯗꯅ ꯁꯨꯃꯥꯏꯅ ꯇꯧꯅ ꯁꯤꯒꯤ ꯐꯤꯁꯥꯕꯤ ꯀꯩꯒꯤ ꯂꯝ ꯄꯨꯊꯣꯛꯄ ꯀꯔꯤ ꯀꯔꯤ ꯂꯩꯔꯤ, ꯑꯗꯨ ꯇꯧꯕ ꯂꯩꯔꯤ ꯍꯥꯏꯕꯁꯦ ꯑꯩꯈꯣꯏ ꯊꯤꯕꯤꯒꯗꯕꯅꯤ꯫ ꯑꯗꯨꯗ ꯃꯣꯏꯗꯁꯨ ꯑꯩꯈꯣꯏꯒꯤ ꯊꯥꯗꯐꯝ ꯊꯣꯛꯄ ꯁꯦꯟ ꯊꯥꯗꯕꯤꯗꯅꯀꯣ, ꯂꯣꯟꯅꯆꯤꯡꯕ ꯄꯤꯕꯤꯗ ꯇꯧꯔꯒꯅ ꯃꯣꯏꯁꯦ ꯌꯣꯛꯈꯠꯀꯗꯕꯅꯦꯕ꯫ ꯑꯗꯣ ꯍꯧꯖꯤꯛꯇꯤ ꯀꯩꯅꯣ ꯍꯥꯏꯕꯗꯤ ꯃꯅꯤꯄꯨꯔꯗꯗꯤ ꯑꯩꯈꯣꯏꯒꯤ ꯌꯦꯡꯉꯨ, ꯂꯪ ꯅꯥꯏꯔꯒ ꯑꯩꯈꯣꯏ ꯂꯁꯤꯡ ꯇꯧꯔꯒ ꯇꯧꯕꯅꯤ, ꯂꯁꯤꯡ ꯄꯥꯝꯕꯤ ꯍꯥꯏꯕꯨ ꯎꯔꯛꯇ꯭ꯔꯦ ꯃꯅꯤꯄꯨꯔꯗ꯫ ꯑꯇꯩ ꯇꯃꯦꯡꯂꯣꯡ, ꯑꯗꯒꯤ ꯑꯩꯈꯣꯏ ꯖꯤꯔꯤꯕꯥꯝ, ꯑꯇꯩ ꯑꯇꯩ ꯃꯌꯥꯝ ꯄꯨꯝꯅꯃꯛꯁꯤꯗ ꯂꯁꯤꯡꯒꯤ ꯄꯥꯝꯕꯤ ꯐꯖꯅ ꯊꯥꯗꯅ ꯑꯩꯈꯣꯏꯒꯤ ꯁꯤ ꯂꯩꯔꯤꯅꯦꯕꯀꯣ꯫ ꯑꯗꯨ ꯂꯁꯤꯡꯒꯤ ꯄꯣꯠꯊꯣꯛꯁꯨ ꯎꯔꯛꯇ꯭ꯔꯦ꯫ ꯑꯗꯨꯅ ꯁꯤ ꯂꯣꯏꯇꯥꯡ ꯈꯨꯅꯧ ꯑꯩꯈꯣꯏꯒꯤ ꯁ꯭ꯄꯥꯏꯅꯤꯡ ꯃꯤꯜꯀꯣ, ꯁ꯭ꯄꯥꯏꯅꯤꯡ ꯃꯤꯜ ꯂꯪꯒꯤ ꯃꯤꯜꯅꯤꯀꯣ꯫ ꯑꯗꯨ ꯑꯃ ꯂꯩꯕꯤꯔꯝꯕ, ꯑꯗꯨꯁꯨ ꯑꯩꯈꯣꯏꯒꯤ ꯃꯨꯊꯠꯄꯤꯈ꯭ꯔꯦ꯫ ꯑꯩꯈꯣꯏꯒꯤ ꯂꯩꯗꯅ꯫ ꯑꯗꯨꯅ ꯍꯧꯖꯤꯛꯇꯤ ꯍꯦꯟꯂꯨꯝꯒꯤ ꯑꯃꯁꯨ ꯍꯦꯟꯗꯤꯀ꯭ꯔꯥꯐ ꯑꯩꯈꯣꯏꯒꯤ ꯌꯥꯝꯅ ꯑꯩꯈꯣꯏꯒꯤ ꯃꯅꯤꯡ ꯍꯟꯊꯕ ꯑꯃꯗ ꯂꯩꯔꯦꯕ꯫ ꯑꯗꯨꯅ ꯑꯣꯏꯔꯤꯕ ꯐꯤꯕꯝ ꯑꯁꯤꯗ ꯑꯩꯈꯣꯏꯅ ꯃꯁꯤꯗ ꯑꯩꯈꯣꯏ ꯃꯅꯤꯄꯨꯔꯗ ꯑꯩꯈꯣꯏꯒꯤ ꯅꯨꯄꯤ ꯑꯣꯏꯔꯤꯕꯒꯤ ꯁꯤ ꯃꯌꯥꯝ ꯁꯤꯃ ꯐꯖꯅ ꯄꯤꯕꯤꯒꯗꯕꯅꯤ꯫ ꯄꯤꯕꯤꯔꯀꯥꯟꯗ ꯃꯣꯏꯅ ꯍꯦꯟꯂꯨꯝ ꯑꯦꯟ ꯍꯦꯟꯗꯤꯀ꯭ꯔꯥꯐꯀꯤ ꯄꯣꯠꯊꯣꯛꯁꯤ ꯐꯖꯅ ꯃꯔꯥꯡ ꯀꯥꯏꯅ ꯄꯨꯊꯣꯛꯑꯀꯥꯟꯗ ꯑꯩꯈꯣꯏꯒꯤ ꯒꯕꯔꯅꯔꯅ ꯍꯥꯏꯔꯤꯗꯣ, ꯏꯟꯇꯔꯅꯦꯁꯅꯦꯜꯒꯤ ꯃꯥꯔꯀꯦꯠ ꯈꯨꯗꯤꯡꯃꯛꯇꯀꯣ ꯊꯥꯗꯣꯛꯅꯕ ꯍꯣꯠꯅꯒꯅꯤ ꯍꯥꯏꯕꯗꯣ, ꯃꯗꯨ ꯒꯕꯔꯅꯔꯅ ꯍꯥꯏꯈꯤꯕ ꯋꯥꯗꯨ ꯁ꯭ꯇꯦꯠ ꯒꯚꯔꯟꯃꯦꯟꯠꯅꯁꯨ ꯑꯩꯈꯣꯏ ꯂꯧꯁꯤꯟꯕꯤꯔꯒ ꯑꯗꯨ ꯊꯕꯛ ꯑꯣꯏꯅ ꯆꯞ ꯆꯥꯅ ꯑꯩꯈꯣꯏ ꯄꯥꯡꯊꯣꯛꯄ ꯆꯨꯝꯃꯦꯕ꯫ ꯑꯗꯨꯅ ꯑꯩꯅ ꯍꯥꯏꯖꯕꯗꯨꯅꯤ, ꯀꯔꯝ ꯀꯔꯝꯕ ꯑꯩꯈꯣꯏ ꯃꯁꯤꯗ ꯈꯨꯠꯁꯥ ꯍꯩꯕꯒꯤ ꯊꯕꯛ ꯍꯦꯟꯂꯨꯝꯒꯤꯁꯤꯗ ꯀꯌꯥꯝ ꯂꯩꯔꯤ ꯍꯥꯏꯕꯁꯤ ꯐꯖꯅ ꯑꯩꯈꯣꯏꯒꯤ ꯁꯔꯚꯦ ꯑꯃ ꯇꯧꯕ ꯆꯪꯉꯦꯕ꯫ ꯑꯗꯨ ꯃꯣꯏꯁꯦ ꯑꯩꯈꯣꯏꯅ ꯌꯣꯛꯈꯠꯄꯤꯕ ꯇꯥꯏꯌꯦꯕ꯫ ꯌꯣꯛꯈꯠꯄꯤꯕ ꯇꯥꯔꯒꯗꯤ ꯑꯩꯈꯣꯏꯒꯤ ꯁꯦꯟꯊꯣꯛ ꯂꯝꯕꯤ ꯂꯩꯒꯅꯤ꯫ ꯑꯗꯣ ꯉꯔꯥꯡ ꯇꯥꯛꯄꯤꯔꯤꯗꯨꯅꯦ, ꯑꯩꯈꯣꯏꯒꯤ ꯅꯦꯁꯅꯦꯜ ꯍꯦꯟꯂꯨꯝ ꯑꯦꯋꯥꯔꯗꯇ ꯑꯩꯈꯣꯏꯒꯤ ꯃꯃꯤꯡ ꯀꯧꯔꯒ ꯅꯦꯁꯅꯦꯜ ꯑꯦꯋꯥꯔꯗ ꯐꯪꯉꯤꯗꯣ꯫ ꯇꯈꯦꯜꯂꯝꯕꯝ ꯔꯥꯅꯤ꯫ ꯇꯈꯦꯜꯂꯝꯕꯝ ꯔꯥꯅꯤ꯫ ꯔꯥꯅꯤ ꯍꯥꯏꯕ꯭ꯔꯥ? ꯇꯈꯦꯜꯂꯝꯕꯝ ꯔꯥꯅꯤ ꯌꯥꯝ ꯅꯨꯡꯉꯥꯏ, ꯃꯥꯅ ꯁꯥꯐꯤ ꯂꯥꯟꯐꯤꯅ ꯍꯥꯏꯗꯣ꯫ ꯑꯗꯨꯗꯣ ꯚꯥꯔꯠꯀꯤ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯄ꯭ꯔꯁꯤꯗꯦꯟꯅꯀꯣ, ꯑꯩꯈꯣꯏꯒꯤ ꯑꯗꯨꯒꯤ ꯂꯥꯟꯊꯣꯛꯇꯅ ꯇꯧꯔꯛꯏꯕ ꯃꯅꯤꯄꯨꯔꯒꯤ ꯑꯩꯈꯣꯏꯒꯤ ꯌꯥꯝꯅ ꯑꯩꯈꯣꯏ ꯆꯥꯎꯊꯣꯛꯆꯅꯤꯡꯉꯥꯏꯅꯦꯕ꯫ ꯑꯗꯨꯅ ꯑꯩꯈꯣꯏꯒꯤ ꯃꯅꯤꯄꯨꯔꯗ ꯂꯩꯔꯤꯕꯁꯤꯡ, ꯍꯥꯏꯕꯗꯤ ꯅꯨꯄꯤ ꯑꯣꯏꯕꯤ ꯏꯃꯥꯁꯦ, ꯏꯃꯥ ꯑꯣꯏꯕꯤ ꯅꯨꯄꯤꯁꯤꯡ ꯌꯥꯝ ꯑꯈꯥꯡ ꯀꯟꯕꯤ, ꯑꯗꯩ ꯁꯨꯕ ꯅꯣꯝꯕ ꯌꯥꯝ ꯀꯟꯕꯤ, ꯆꯩꯔꯣꯛ ꯅꯥꯏꯔꯣꯛ ꯐꯖꯕꯤ, ꯑꯗꯩ ꯑꯣꯏꯗꯅ ꯂꯩꯔꯤꯕꯅꯦꯕ꯫ ꯑꯗꯨꯅ ꯉꯁꯤꯗꯤ ꯅꯨꯄꯤ ꯑꯣꯏꯕꯒꯤ ꯁꯤꯟꯐꯝ ꯄꯨꯝꯅꯃꯛꯇ ꯑꯩꯈꯣꯏꯗꯤ ꯃꯨꯟꯕꯤꯈꯤꯗꯅ ꯂꯩꯇꯗꯅ ꯑꯃ ꯂꯩꯔꯦꯕ꯫ ꯑꯗꯨꯅꯅꯤ ꯃꯅꯤꯄꯨꯔꯗ ꯑꯩꯈꯣꯏꯒꯤ ꯅꯨꯄꯤ ꯑꯣꯏꯕꯤꯁꯤꯡꯅ ꯀꯪꯉꯥꯎꯅꯗꯅ ꯀꯣꯟꯆꯥꯛ ꯊꯤꯕ ꯀꯌꯥ ꯑꯃ ꯄꯥꯟ ꯗꯨꯀꯥꯟ, ꯄꯥꯟ ꯗꯨꯀꯥꯟꯗ ꯆꯦꯛꯀꯣꯟꯗ ꯆꯠꯇꯅꯀꯣ, ꯆꯦꯛ ꯁꯨꯕꯒꯤ ꯌꯥꯎꯔꯛꯄ ꯑꯃ ꯇꯧꯕ ꯅꯨꯄꯤꯒꯤ ꯁꯤꯟꯐꯝ ꯑꯣꯟꯅ ꯇꯩꯅꯕ ꯃꯌꯥꯝ ꯑꯃ ꯂꯥꯛꯏꯁꯦ꯫ ꯑꯗꯨꯅ ꯒꯕꯔꯅꯔꯅ ꯍꯥꯏꯗꯣꯛꯈꯤꯕ ꯋꯥꯗꯨ ꯉꯔꯥꯡ ꯑꯩꯈꯣꯏ ꯆꯤꯐ ꯃꯤꯅꯤꯁꯇꯔꯁꯨ ꯇꯥꯏ, ꯑꯗꯒꯤ ꯌꯥꯎꯕꯤꯔꯕ ꯃꯌꯥꯝ ꯃꯔꯤ ꯂꯩꯅꯕ ꯗꯤꯄꯥꯔꯠꯃꯦꯟꯒꯤ ꯃꯀꯣꯛ ꯊꯣꯡꯕꯁꯤꯡꯁꯨ ꯇꯥꯏꯀꯣ꯫ ꯑꯗꯨꯅ ꯆꯞ ꯆꯥꯅ ꯃꯗꯨꯒꯤ ꯊꯕꯛꯇꯣ ꯃꯥꯏ ꯄꯥꯛꯅ ꯑꯩꯈꯣꯏ ꯄꯥꯡꯊꯣꯛꯅꯕ ꯍꯣꯠꯅꯕ ꯆꯨꯝꯃꯤ꯫ ꯑꯗꯨꯅ ꯑꯩꯈꯣꯏ ꯍꯦꯟꯂꯨꯝꯒꯤ ꯄꯣꯠꯊꯣꯛ ꯃꯌꯥꯝ ꯄꯨꯝꯅꯃꯛꯁꯦ ꯍꯧꯖꯤꯛꯇꯤ ꯃꯄꯥꯟ ꯂꯝꯒꯤ ꯑꯆꯧ ꯑꯆꯧꯕ ꯑꯩꯈꯣꯏ ꯇꯦꯛꯁꯇꯥꯏꯜ ꯃꯤꯜꯁꯤꯡꯗꯒꯤ ꯁꯥꯔꯛꯄ, ꯑꯗꯒꯤ ꯃꯈꯟ ꯃꯈꯟꯒꯤ ꯐꯤꯔꯣꯜ ꯃꯌꯥꯝꯁꯤꯅ ꯑꯩꯈꯣꯏꯒꯤ ꯁꯣꯝ ꯃꯅꯤꯄꯨꯔꯗ ꯑꯩꯈꯣꯏ ꯊꯥꯖꯤꯜꯂꯛꯄꯅꯤꯅ, ꯑꯩꯈꯣꯏ ꯃꯅꯤꯄꯨꯔꯒꯤ ꯑꯣꯏꯕ ꯏꯌꯣꯡꯒꯤ ꯄꯣꯠꯊꯣꯛ, ꯑꯗꯩ ꯍꯦꯟꯂꯨꯝꯒꯤ ꯄꯣꯠꯊꯣꯛꯁꯤꯡ ꯑꯁꯦ ꯑꯩꯈꯣꯏꯒꯤ ꯌꯥꯝꯅ ꯑꯩꯈꯣꯏꯒꯤ ꯁꯤꯊꯔꯛꯈ꯭ꯔꯦꯕ꯫ ꯄꯨꯔꯥ ꯑꯩꯈꯣꯏ ꯃꯥꯔꯀꯦꯠꯁꯦ ꯑꯩꯈꯣꯏꯒꯤ ꯄꯨꯔꯥ ꯑꯩꯈꯣꯏꯒꯤ ꯀꯨꯞꯁꯤꯟꯈ꯭ꯔꯦꯕ, ꯗꯣꯃꯤꯅꯦꯠ ꯇꯧꯈ꯭ꯔꯦꯕꯀꯣ꯫ ꯑꯗꯨꯅ ꯑꯩꯈꯣꯏ ꯏꯔꯝꯗꯝꯒꯤ ꯑꯣꯏꯕ ꯄꯣꯠꯊꯣꯛ ꯍꯥꯏꯕꯁꯤꯗꯤ ꯑꯩꯈꯣꯏꯒꯤ ꯃꯁꯤ ꯄꯨꯊꯣꯛꯅꯕ ꯍꯣꯠꯅꯒꯗꯕꯅꯤ꯫ ꯑꯗꯣ ꯍꯦꯟꯂꯨꯝꯒꯤ ꯑꯣꯏꯕ ꯄꯣꯠꯊꯣꯛ ꯐꯖꯅ ꯄꯨꯊꯣꯛꯅꯕ ꯍꯣꯠꯅꯁꯤ꯫ ꯃꯁꯤ ꯐꯖꯅ ꯃꯁꯤ ꯁꯤꯟꯐꯝꯁꯤ ꯇꯧꯔꯤꯕ ꯀꯥꯡꯕꯨꯁꯤꯡ ꯑꯁꯦ ꯌꯣꯛꯈꯠꯄꯤꯁꯤ꯫ ꯑꯗꯨꯒ ꯒꯕꯔꯅꯔꯅ ꯍꯥꯏꯔꯤꯕꯗꯣ ꯆꯞ ꯆꯥꯅ ꯑꯗꯨ ꯑꯩꯈꯣꯏꯒꯤ ꯊꯕꯛ ꯑꯣꯏꯅ ꯄꯥꯡꯊꯣꯛꯅꯕ ꯍꯣꯠꯅꯕꯒꯤ ꯆꯨꯝꯃꯤ꯫ ꯑꯗꯨꯅ ꯑꯩꯈꯣꯏꯒꯤ ꯑꯆꯧ ꯑꯁꯥꯡꯁꯤꯡ, ꯃꯔꯤ ꯂꯩꯅꯕꯁꯤꯡ ꯃꯌꯥꯝꯅ ꯐꯪꯁꯟ ꯑꯗꯒꯤ ꯃꯥꯒꯤ ꯍꯦꯛ ꯂꯥꯛꯄ ꯅꯨꯃꯤꯠꯇ, ꯃꯔꯤ ꯂꯩꯅꯕ ꯂꯥꯛꯄ ꯅꯨꯃꯤꯠꯇ ꯑꯗꯨ ꯇꯧꯒꯅꯤ, ꯑꯗꯥ ꯇꯧꯒꯅꯤ, ꯑꯗꯨ ꯇꯧꯅꯤ ꯍꯥꯏꯔꯒ ꯍꯥꯏꯗꯣꯛꯄꯤꯔꯀꯥꯟꯗ ꯍꯦꯛ ꯅꯣꯡꯉꯥꯟꯕꯒꯤ ꯀꯥꯎꯔꯒꯅ ꯊꯕꯛ ꯑꯣꯏꯅ ꯄꯥꯡꯊꯣꯛꯇꯕꯒꯤ ꯍꯩꯅꯕꯤ ꯑꯃꯗꯤ ꯂꯩꯕꯒꯨꯝ ꯇꯧꯏ꯫ ꯑꯗꯣ ꯁꯤꯒꯨꯝꯕ ꯍꯩꯅꯕꯤꯁꯦ ꯇꯣꯛꯄꯤꯌꯨ꯫ ꯑꯗꯨꯒ ꯑꯩꯈꯣꯏ ꯇꯁꯦꯡꯅ ꯊꯕꯛ ꯑꯣꯏꯅ ꯑꯃꯨꯛꯇ ꯎꯠꯅꯕ ꯍꯣꯠꯅꯁꯤ꯫ ꯑꯗꯨꯒ ꯍꯦꯟꯂꯨꯝ ꯌꯣꯛꯈꯠꯁꯤ꯫ ꯑꯗꯒꯤ ꯃꯗꯨꯒ ꯑꯩꯈꯣꯏꯒꯤ ꯁꯦꯟ ꯊꯨꯝ ꯑꯗꯨꯒꯤ ꯂꯥꯛꯅꯕ ꯍꯣꯠꯅꯕ, ꯑꯗꯨ ꯃꯄꯥꯟꯗꯁꯨ ꯍꯦꯟꯂꯨꯝꯒꯤ ꯄꯣꯠ ꯊꯥꯗꯣꯛꯑꯀꯥꯟꯗ ꯃꯥꯂꯦꯝꯒꯤ ꯂꯩꯕꯥꯛꯁꯤꯡꯁꯤꯗ ꯃꯅꯤꯄꯨꯔꯒꯤ ꯍꯦꯟꯂꯨꯝꯒꯤ ꯄꯣꯠꯊꯣꯛꯁꯤꯡꯁꯤꯒꯤ ꯀꯣ ꯃꯃꯤꯡ ꯂꯩꯕ, ꯑꯗꯒꯤ ꯑꯣꯏꯔꯤꯕ ꯄꯨꯝꯅꯃꯛꯁꯨ ꯍꯩꯁꯤꯡꯕ, ꯑꯗꯒꯤ ꯐꯖꯕ, ꯑꯗꯨ ꯂꯣꯏ ꯈꯪꯍꯟꯁꯤ ꯍꯥꯏꯕꯁꯤ ꯑꯩ ꯊꯝꯖꯒꯦ꯫